Braised pork. ꯃꯌꯥꯝ ꯑꯩ ꯚꯤꯗꯤꯑꯣ ꯌꯦꯡꯕꯤꯕ ꯈꯨꯗꯤꯡꯃꯛ ꯊꯥꯒꯠꯆꯔꯤ ꯑꯗꯣ ꯃꯌꯥꯝ ꯁꯕꯁꯀ꯭ꯔꯥꯏꯕ ꯁꯣꯏ ꯁꯣꯏꯗꯅ ꯇꯧꯁꯟꯕꯤꯔꯝꯃꯣ ꯂꯥꯏꯛ ꯇꯧꯕꯁꯨ ꯀꯥꯎꯒꯅꯣ ꯃꯃꯥꯡꯗ ꯑꯉꯥꯡꯒ ꯚꯤꯗꯤꯑꯣ ꯅꯝꯃꯤꯟꯅꯕꯗꯣ ꯑꯗꯨꯗꯣ ꯌꯥꯗꯕꯒꯤ ꯀꯃꯦꯟ ꯄꯤꯕꯕꯨꯗꯤ ꯃꯌꯥꯝ ꯌꯥꯗ꯭ꯔꯦ ꯑꯗꯣ ꯃꯌꯥꯝ ꯉꯁꯤ ꯆꯥꯗꯣꯏꯁꯦ ꯕ꯭ꯔꯦꯁ ꯄꯥꯔꯛ ꯁꯤ ꯆꯥꯔꯛꯑꯒꯦ ꯆꯥꯕ ꯍꯧꯔꯒꯦ ꯉꯁꯥꯏꯗꯤ ꯇꯦꯁ ꯇꯧꯗ꯭ꯔꯤꯕꯅꯦ 하와이 먹어서 독해. ꯆꯥꯛꯁꯦ ꯌꯥꯝꯗꯕꯅꯤꯅ ꯃꯣꯔꯣꯛ ꯀꯃꯥꯏꯅ ꯇꯧ ꯈꯥꯏꯔꯒ ꯆꯥꯔꯒꯦ ꯃꯣꯔꯣꯛ ꯌꯥꯝ ꯀꯟꯅ ꯁꯥꯕ ꯑꯣꯏꯗꯦꯕ
ꯆꯝꯄ꯭ꯔꯥ ꯌꯥꯎꯗ꯭ꯔꯁꯨ ꯌꯥꯏ ꯌꯥꯝ ꯍꯥꯎꯋꯦ ꯃꯍꯥꯎꯁꯦ ꯑꯣꯛ ꯆꯥꯒꯦꯗꯤ ꯕ꯭ꯔꯦꯁ ꯄꯣꯔꯛ ꯑꯣꯏꯅ ꯆꯥꯔꯣꯕꯣ ꯇꯦꯛꯊꯣꯛꯇꯦ ꯍꯥꯏꯕ 하와요. 사태긴 하와요. 이는 pura taste 동안한 맘네바. 옥 통보금도나 모로kumba 마샬라kumba 야오냐 다 합답이다. 하와요. ꯃꯌꯥꯝ ꯇ꯭ꯔꯥꯏꯕꯨꯗꯤ ꯂꯣꯏꯅ ꯇꯧꯕꯤꯔꯝꯃꯅꯤ ꯑꯗꯣ ꯔꯦꯁꯇꯨꯔꯦꯟꯒꯤ ꯇꯦꯁ ꯑꯃ ꯆꯪꯉꯤ ꯁꯤꯒꯤ ꯕ꯭ꯔꯦꯁ ꯄꯣꯔꯛꯁꯦ 모로코지 ꯌꯥꯝ ꯍꯥꯎꯋꯦ ꯍꯥꯏꯕ 모로코ꯒꯤ ꯃꯍꯥꯎꯁꯦ ꯌꯥꯝ ꯍꯥꯎꯕ ꯋꯥꯅꯤꯗ ꯃꯃꯥꯡꯗ ꯑꯃꯨꯛꯇꯪꯒ ꯆꯥꯈ꯭ꯔꯦ 하와요. 모로코 참 하고 완다. ꯁꯨꯃꯥꯏꯅ ꯍꯥꯞꯄꯒ ꯑꯃꯨꯛꯇꯒ ꯆꯥꯔꯛꯀꯦ ꯃꯣꯔꯣꯛ ꯌꯥꯝ ꯍꯥꯎꯋꯦ ꯃꯣꯔꯣꯛ ꯑꯉꯥꯡꯕꯤꯁꯦ ꯌꯥꯝ ꯍꯥꯎꯋꯥꯅꯤ 하와요.
ꯆꯝꯄ꯭ꯔꯥꯒ ꯗꯔꯀꯥꯔ ꯇꯥꯈꯤꯗ꯭ꯔꯦꯗ ꯀꯩꯝ ꯂꯦꯛꯊꯣꯛꯇꯕꯒꯤ ꯁꯨꯃꯥꯏꯅ ꯆꯥꯕꯗꯤ ꯂꯦꯛꯊꯣꯛꯇꯦ ꯑꯩ ꯂꯦꯛꯊꯣꯛꯇꯧ ꯃꯥꯜꯂꯦ ꯂꯦꯛꯊꯣꯛꯇꯦꯕ ꯍꯦꯛꯇ ꯃꯁꯛꯁꯦ ꯎꯕꯗꯩ ꯂꯦꯛꯊꯣꯛꯇꯧ ꯃꯥꯟꯕ ꯌꯨꯝꯗ ꯄꯥꯟꯕ ꯆꯝꯄ꯭ꯔꯥꯗꯣ ꯆꯥꯅꯤꯡꯉꯦ ꯃꯀꯨꯒ ꯈꯣꯛꯑꯒ ꯃꯁꯨꯡꯒ ꯆꯥ ꯌꯥꯕꯗꯣ ꯍꯧꯖꯤꯛꯀꯤ ꯕ꯭ꯔꯦꯁ ꯄꯣꯛꯀꯤ ꯃꯍꯥꯎꯁꯦ ꯊꯨꯝꯃꯒ ꯁꯣꯌꯥꯅ ꯊꯣꯡꯕꯅꯤꯅꯀꯣ ꯁꯣꯌꯥ ꯁꯣꯁꯅ ꯊꯣꯡꯕꯅꯤꯅꯅꯦ ꯊꯨꯝꯂꯤ ꯇꯧꯋꯦ ꯑꯗꯨꯒ ꯔꯦꯁꯇꯨꯔꯦꯟꯒꯨꯝꯕꯗ ꯆꯥꯕ ꯃꯍꯥꯎꯗꯣ ꯑꯗꯨꯃꯥꯏꯅ ꯑꯣꯏꯌꯦ ꯑꯗꯣ ꯍꯥꯎꯋꯦ ꯌꯥꯝꯅ ꯂꯦꯛꯊꯣꯛꯇꯕ ꯀꯥꯟꯗ ꯀꯩꯝꯇ ꯌꯥꯝ ꯍꯥꯎꯋꯦ ꯇꯤꯜꯍꯧꯗꯨꯗꯤ ꯁꯣꯔꯤ ꯑꯗꯨꯅꯤ ꯃꯌꯥꯝ ꯚꯤꯗꯤꯑꯣ ꯂꯣꯏꯁꯤꯜꯂꯒꯦ ꯃꯊꯪ ꯚꯤꯗꯤꯑꯣ ꯊꯦꯡꯅꯔꯁꯦ ꯃꯌꯥꯝꯅ ꯉꯥ ꯊꯣꯡꯕ ꯆꯥꯔꯣ ꯍꯥꯏꯕꯗꯣ ꯁꯣꯏꯗꯅ ꯆꯥꯖꯔꯒꯦ ꯃꯊꯪ ꯚꯤꯗꯤꯑꯣꯗꯗꯤ ꯉꯁꯤꯒꯤꯗꯤ ꯂꯣꯏꯁꯤꯜꯂꯒꯦ